ꯃꯅꯤꯄꯨꯔꯗ ꯆꯠꯊꯔꯤꯕ ꯍꯧꯖꯤꯛꯀꯤ ꯏꯔꯥꯡ ꯑꯁꯤꯗ ꯅꯦꯁꯟ ꯋꯥꯏꯗ ꯐꯥꯎꯔꯕ ꯅ꯭ꯌꯨꯁꯄꯦꯄꯔꯁꯤꯡꯅ ꯀꯔꯝꯅ ꯔꯤꯄꯣꯔꯠ ꯇꯧꯅꯔꯤꯕꯗ ꯃꯤꯠꯌꯦꯡ ꯑꯃꯇꯪ ꯊꯝꯖꯕꯗ, ꯃꯅꯤꯄꯨꯔꯗ ꯆꯠꯊꯔꯤꯕ ꯏꯔꯥꯡ ꯑꯁꯤꯒꯤ ꯔꯤꯄꯣꯔꯠꯁꯤꯡ ꯑꯁꯨꯝꯅ ꯏꯔꯤ꯫ ꯃꯁꯤꯒꯤ ꯔꯤꯄꯣꯔꯠꯁꯤꯡ ꯄꯥꯛ ꯁꯟꯅ ꯃꯌꯥꯝꯅ ꯈꯪꯅꯔꯕ ꯑꯗꯨꯅꯤ꯫ ꯖꯤꯔꯤꯕꯥꯝꯗꯒꯤ ꯐꯥꯗꯨꯅ ꯄꯨꯈꯤꯕ ꯃꯈꯣꯏ ꯇꯔꯨꯛ ꯇꯣꯇꯦꯜ ꯃꯁꯤꯒꯤ ꯑꯁꯤꯕ ꯍꯛꯆꯥꯡ ꯐꯪꯕꯗꯒꯤ ꯈꯣꯏꯁꯥꯎꯅꯕꯁꯦ ꯍꯦꯟꯒꯠꯈꯤꯕꯅ ꯄꯕ꯭ꯂꯤꯛꯀꯤ ꯃꯔꯨꯑꯣꯏꯅ ꯏꯝꯐꯥꯜ ꯚꯦꯂꯤꯗ ꯄ꯭ꯔꯣꯇꯦꯁ ꯑꯃꯗꯤ ꯘꯦꯔꯥꯎꯒꯤ ꯊꯕꯛ ꯑꯁꯦ ꯉꯔꯪ ꯉꯔꯪ ꯆꯠꯊꯕ ꯍꯧꯈꯤ꯫ ꯏꯃꯤꯗꯤꯌꯦꯠ ꯑꯦꯛꯁꯟ ꯑꯦꯟ ꯖꯁꯇꯤꯁꯀꯤ ꯗꯤꯃꯥꯟ ꯇꯧꯅꯗꯨꯅ ꯄ꯭ꯔꯣꯇꯦꯁꯇꯔꯁꯤꯡꯅ MLA ꯀꯌꯥꯒꯤ, ꯃꯤꯅꯤꯁꯇꯔ ꯏꯟꯀ꯭ꯂꯨꯗꯤꯡ ꯃꯈꯣꯏꯒꯤ ꯌꯨꯝ ꯌꯨꯝꯗ ꯘꯦꯔꯥꯎ ꯇꯧꯕꯒꯤ ꯊꯕꯛꯁꯨ ꯆꯠꯊꯈꯤ ꯍꯥꯏꯅ ꯔꯤꯄꯣꯔꯠꯁꯤꯡ ꯃꯦꯟꯁꯟ ꯇꯧꯅꯔꯤ꯫ ꯗ ꯇꯥꯏꯝꯁ ꯑꯣꯐ ꯏꯟꯗꯤꯌꯥꯅ ꯏꯔꯛꯄ ꯔꯤꯄꯣꯔꯠꯀꯤ ꯃꯇꯨꯡ ꯏꯟꯅ ꯕꯔꯥꯛ ꯑꯃꯗꯤ ꯖꯤꯔꯤꯒ ꯁꯝꯅꯕ ꯇꯨꯔꯦꯜꯒꯤ ꯃꯐꯝꯗꯒꯤ ꯑꯁꯤꯕ ꯍꯛꯆꯥꯡꯁꯤꯡ ꯐꯪꯈꯤ꯫ ꯑꯍꯨꯝ, ꯁꯥꯏꯠ ꯑꯃꯗ ꯁꯦꯀ꯭ꯌꯨꯔꯤꯇꯤ ꯐꯣꯔꯁꯁꯤꯡꯅ ꯄ꯭ꯔꯣꯇꯦꯁꯇꯔ ꯂꯨꯞ ꯑꯃꯕꯨ ꯏꯟꯊꯣꯛꯈꯤ꯫ ꯃꯈꯣꯏ ꯑꯗꯨ CM Biren ꯁꯤꯡꯒꯤ ꯑꯦꯟꯁꯦꯁꯇ꯭ꯔꯦꯜ ꯑꯍꯜ ꯂꯃꯟꯒꯤ ꯃꯇꯝꯒꯤ ꯌꯨꯝꯗ ꯄꯨꯁꯤꯜꯂꯛꯄꯅꯤ꯫ ꯃꯁꯤꯗꯒꯤ ꯃꯈꯣꯏꯕꯨ ꯇꯥꯟꯊꯣꯛꯄꯒꯤꯗꯃꯛꯇ ꯇꯤꯌꯔ ꯒ꯭ꯌꯥꯁ ꯐꯥꯎꯗꯤ ꯌꯨꯁ ꯇꯧꯈꯤ, ꯌꯥꯝꯅ ꯑꯀꯟꯕ ꯏꯟꯅ ꯈꯣꯠꯅꯕ꯫ ꯗ ꯇꯥꯏꯝꯁ ꯑꯣꯐ ꯏꯟꯗꯤꯌꯥꯅ ꯃꯈꯥ ꯇꯥꯅ ꯏꯔꯤ, ꯄꯥꯎꯆꯦ ꯑꯁꯤꯅ ꯃꯗꯨꯗꯤ ꯏꯝꯐꯥꯜ ꯏꯁ ꯑꯃꯗꯤ ꯏꯝꯐꯥꯜ ꯋꯦꯁ, ꯕꯤꯁꯦꯟꯄꯨꯔꯅꯆꯤꯡꯕ ꯗꯤꯁꯇ꯭ꯔꯤꯛ ꯈꯔꯗ ꯉꯔꯥꯡꯗꯒꯤ ꯍꯧꯅ ꯃꯇꯝ ꯀꯛꯇꯅ ꯀꯥꯔꯐ꯭ꯌꯨ ꯊꯝꯖꯤꯟꯈ꯭ꯔꯦ, ꯑꯗꯨꯒ ꯏꯟꯇꯔꯅꯦꯠ ꯁꯦꯕꯥꯁꯨ ꯀꯛꯈ꯭ꯔꯦ ꯗꯤꯁꯇ꯭ꯔꯤꯛ ꯈꯔꯗ꯫ ꯑꯁꯤꯕ ꯍꯛꯆꯥꯡꯁꯤꯡ ꯁꯤꯜꯆꯔ ꯃꯦꯗꯤꯀꯦꯜ ꯀꯣꯂꯦꯖꯇ ꯑꯣꯇꯣꯞꯁꯤꯒꯤꯗꯃꯛꯇ ꯄꯨꯔꯛꯈ꯭ꯔꯦ꯫ ꯏꯔꯥꯡ ꯑꯁꯤ ꯅꯕꯦꯝꯕꯔ ꯇꯥꯡ 10 ꯑꯗꯨꯋꯥꯏꯗꯒꯤ ꯍꯦꯟꯅ ꯀꯟꯈꯠꯂꯛꯄꯅꯤ꯫ ꯑꯃꯔꯣꯝꯗ ꯖꯁꯇꯤꯁꯀꯤꯗꯃꯛꯇ ꯄꯕ꯭ꯂꯤꯛ ꯄ꯭ꯔꯣꯇꯦꯁ ꯌꯥꯡ ꯌꯥꯡ ꯌꯥꯎꯅ ꯆꯠꯊꯔꯛꯄ ꯑꯁꯤꯕꯨ ꯅꯦꯁꯟ ꯋꯥꯏꯗ ꯎꯅꯔꯕ ꯈꯪꯗ꯭ꯔꯕ ꯉꯥꯛꯇꯅꯤ꯫ ꯁꯛꯇꯝ ꯑꯁꯤꯕꯨ ꯐꯣꯂꯣ ꯇꯧꯕ ꯑꯣꯏꯅ ꯏꯟꯗꯤꯌꯟ ꯄꯥꯔꯂꯤꯌꯥꯃꯦꯟꯠꯀꯤ ꯑꯣꯄꯣꯖꯤꯁꯟ ꯂꯤꯗꯔ ꯔꯥꯍꯨꯜ ꯒꯥꯟꯙꯤꯅ ꯍꯥꯏꯈꯤ, ꯄ꯭ꯔꯥꯏꯝ ꯃꯤꯅꯤꯁꯇꯔ ꯃꯣꯗꯤ ꯏꯔꯥꯡ ꯀꯜꯂꯤꯕ ꯁ꯭ꯇꯦꯠ ꯑꯁꯤꯗ ꯚꯤꯖꯤꯠ ꯇꯧꯐꯝ ꯊꯣꯛꯏ ꯑꯃꯁꯨꯡ ꯁꯥꯟꯇꯤ ꯍꯟꯗꯨꯅ ꯄꯨꯔꯛꯅꯕ ꯂꯥꯛꯅꯕꯤꯒꯗꯕꯅꯤ꯫ ꯋꯥꯐꯝ ꯑꯁꯤ ꯉꯔꯥꯡ ꯅꯕꯦꯝꯕꯔ 16 ꯂꯣꯛ ꯁꯚꯥꯗ ꯅꯤꯡꯁꯤꯡꯈꯤꯕꯅꯤ꯫ ꯔꯥꯍꯨꯜ ꯒꯥꯟꯙꯤꯅ ꯃꯥꯒꯤ ꯑꯦꯛꯁ ꯄꯣꯁꯇ ꯃꯁꯤꯃꯁꯨ ꯏꯔꯛꯈꯤ, ꯃꯅꯤꯄꯨꯔꯗ ꯊꯣꯛꯂꯤꯕ ꯔꯤꯁꯦꯟꯠ ꯀ꯭ꯂꯦꯁ ꯑꯃꯗꯤ ꯂꯦꯞꯇꯅ ꯆꯠꯊꯔꯤꯕ ꯍꯤꯡꯁꯥꯒꯤ ꯊꯕꯛ ꯊꯧꯔꯝꯁꯤꯡ ꯌꯥꯝꯅꯃꯛ ꯗꯤꯁꯇꯔꯕ ꯑꯣꯏꯕ ꯉꯥꯛꯇꯅꯤ꯫ ꯑꯃꯔꯣꯝꯗ ꯀꯪꯒ꯭ꯔꯦꯁꯀꯤ ꯁꯤꯅꯤꯌꯔ ꯂꯤꯗꯔ ꯖꯩꯔꯥꯝ ꯔꯥꯃꯦꯁꯅꯁꯨ ꯍꯥꯏꯈꯤ, ꯃꯅꯤꯄꯨꯔ ꯁ꯭ꯇꯦꯠ ꯑꯃꯗꯤ ꯁ꯭ꯇꯦꯠ ꯑꯁꯤꯒꯤ ꯄ꯭ꯔꯖꯥ ꯃꯤꯌꯥꯝꯗ ꯉꯁꯤ ꯃꯇꯝ ꯀꯌꯥꯅꯤꯗꯒꯤ ꯑꯋꯥ ꯑꯅꯥ ꯈꯥꯡꯂꯤꯕ ꯍꯤꯡꯁꯥꯒꯤ ꯊꯧꯗꯣꯛ ꯋꯥꯊꯣꯛ ꯀꯌꯥꯒ ꯂꯣꯏꯅ ꯍꯤꯡꯂꯛꯂꯤꯕ ꯃꯁꯤꯒꯤ ꯐꯤꯕꯝꯁꯤꯡ ꯌꯦꯡꯁꯤꯟꯕꯒꯤꯗꯃꯛ ꯄ꯭ꯔꯥꯏꯝ ꯃꯤꯅꯤꯁꯇꯔ ꯃꯣꯗꯤ ꯚꯤꯖꯤꯠ ꯇꯧꯐꯝ ꯊꯣꯛꯄꯅꯤ ꯁ꯭ꯇꯦꯠ ꯑꯁꯤꯗ, ꯃꯍꯥꯛꯅ ꯃꯦꯟꯁꯟ ꯇꯧꯈꯤ꯫ ꯚꯥꯏꯑꯣꯂꯦꯟꯁ ꯑꯁꯤꯒꯤ ꯔꯤꯂꯦꯇꯦꯗ ꯌꯨꯅꯤꯌꯟ ꯍꯣꯝ ꯃꯤꯅꯤꯁꯇꯔꯒꯤ ꯁ꯭ꯇꯦꯞ ꯀꯔꯤꯅꯣ? ꯑꯃꯤꯠ ꯁꯥꯍ ꯂꯦꯗ ꯌꯨꯅꯤꯌꯟ ꯍꯣꯝ ꯃꯤꯅꯤꯁꯇꯔꯒꯤ ꯁꯥꯏꯠꯇꯒꯤ ꯗꯥꯏꯔꯦꯛꯁꯟ ꯇꯧꯔꯛꯈ꯭ꯔꯦ, ꯁꯦꯀ꯭ꯌꯨꯔꯤꯇꯤ ꯐꯣꯔꯁꯁꯤꯡ ꯁ꯭ꯇꯦꯠ ꯑꯁꯤꯗ ꯂꯩꯔꯤꯕꯁꯤꯡ ꯃꯈꯣꯏ ꯄꯤꯁ ꯑꯦꯟ ꯑꯣꯔꯗꯔ ꯄꯨꯔꯛꯄꯒꯤꯗꯃꯛ ꯅꯦꯁꯦꯁꯔꯤ ꯁ꯭ꯇꯦꯞꯁꯤꯡ ꯂꯧꯈꯠꯀꯗꯕꯅꯤ꯫ ꯃꯁꯤꯒ ꯂꯣꯏꯅꯅ ꯁꯦꯟꯇꯔꯅ AFSPA ꯔꯤꯏꯝꯄꯣꯖ ꯇꯧꯕꯒꯤ ꯋꯥꯐꯝꯁꯨ ꯊꯝꯈꯤ꯫ ꯃꯔꯨꯑꯣꯏꯅ ꯄꯨꯂꯤꯁ ꯁ꯭ꯇꯦꯁꯟ ꯇꯔꯨꯛꯀꯤ ꯖꯨꯔꯤꯁꯗꯤꯛꯁꯟ ꯑꯦꯔꯤꯌꯥꯅ ꯐꯪꯕ ꯃꯐꯝꯗ, ꯃꯁꯤꯗ ꯖꯤꯔꯤꯕꯥꯝ ꯑꯁꯤ ꯆꯜꯂꯤ꯫ ꯃꯁꯤ 1st ꯑꯣꯛꯇꯣꯕꯔꯗꯒꯤ ꯍꯧꯈ꯭ꯔꯦ꯫ ꯑꯃꯔꯣꯝꯗ ꯃꯅꯤꯄꯨꯔ ꯒꯣꯚꯔꯟꯃꯦꯟꯠꯅ ꯁꯦꯟꯇꯔ ꯔꯤꯀ꯭ꯋꯦꯁ ꯊꯝꯈ꯭ꯔꯕꯅꯤ, ꯁꯦꯟꯇꯔꯒꯤ ꯗꯤꯁꯤꯖꯟ ꯑꯁꯤꯗ ꯔꯤꯚ꯭ꯌꯨ ꯇꯧꯅꯕ ꯑꯃꯗꯤ ꯄꯨꯂꯤꯁ ꯁ꯭ꯇꯦꯁꯟ ꯇꯔꯨꯛꯀꯤ ꯖꯨꯔꯤꯁꯗꯤꯛꯁꯟ ꯐꯪꯕ ꯃꯐꯝꯁꯤꯡꯗꯒꯤ AFSPA withdraw ꯇꯧꯅꯕ꯫ ꯍꯧꯖꯤꯛꯁꯨ ꯏꯔꯥꯡ ꯑꯁꯤ ꯏꯪꯊꯗ꯭ꯔꯤ, ꯃꯔꯝꯗꯤ ꯖꯁꯇꯤꯁꯀꯤꯗꯃꯛꯇ ꯗꯤꯃꯥꯟ ꯇꯧꯁꯤꯜꯂꯛꯏ꯫ ꯉꯔꯥꯡ ꯉꯥꯡꯈꯣꯡꯅ ꯄ꯭ꯔꯣꯇꯦꯁꯀꯤ ꯊꯕꯛ ꯑꯁꯦ ꯏꯝꯐꯥꯜ ꯚꯦꯂꯤꯗ ꯃꯦꯟ ꯑꯣꯏꯅ ꯃꯁꯤ ꯆꯠꯊꯔꯤ꯫ ꯑꯗꯨꯒ ꯖꯤꯔꯤꯗ ꯊꯣꯛꯈꯤꯕ ꯌꯥꯝꯅ ꯄꯨꯛꯅꯤꯡ ꯁꯣꯛꯅꯤꯡꯉꯥꯏ ꯊꯧꯗꯣꯛ ꯑꯁꯤꯒꯤ ꯔꯤꯌꯦꯛꯁꯟ ꯑꯣꯏꯅ ꯃꯁꯤ ꯑꯃꯨꯛ ꯍꯟꯅ ꯃꯊꯪꯗ ꯊꯣꯔꯛꯇꯅꯕ ꯑꯗꯨꯒꯤꯅꯤ ꯃꯌꯥꯝꯒꯤ ꯗꯤꯃꯥꯟ ꯑꯁꯦ, ꯄꯕ꯭ꯂꯤꯛꯀꯤ ꯃꯌꯥꯝꯒꯤ ꯏꯃꯥ ꯏꯟꯗꯣꯜ ꯄꯨꯟꯅ ꯂꯥꯎ ꯈꯣꯡꯂꯤꯕꯁꯦ꯫ ꯃꯁꯤ ꯇꯁꯦꯡꯅꯃꯛꯀꯤ ꯌꯥꯝꯅ ꯄꯨꯛꯅꯤꯡ ꯁꯣꯛꯅꯤꯡꯉꯥꯏ ꯑꯣꯏꯕ ꯊꯧꯗꯣꯛ ꯈꯔꯅꯤ ꯆꯠꯊꯈ꯭ꯔꯤꯁꯦ꯫ ꯃꯁꯤꯕꯨ ꯀꯟꯗꯦꯝ ꯇꯧꯏ꯫ ꯔꯤꯌꯦꯜꯂꯤ ꯃꯁꯤ ꯍ꯭ꯌꯨꯃꯦꯅꯤꯇꯤꯒꯤ ꯑꯦꯒꯦꯟꯁꯅꯤ ꯑꯃꯁꯨꯡ ꯃꯌꯥꯝ ꯄꯨꯟꯅ ꯁꯥꯟꯇꯤꯗ ꯂꯩꯐꯝ ꯊꯣꯛꯄꯅꯤ꯫